ꯃꯌꯥꯝ, ꯑꯁꯤ ꯌꯥꯏꯉꯪꯅꯤ꯫ ꯌꯥꯏꯉꯪꯁꯦ ꯕꯖꯥꯔꯗꯒꯤ ꯑꯩꯅ ꯀꯦꯖꯤ 10ꯈꯛ ꯑꯩꯅ ꯂꯩꯔꯛꯄꯅꯤ꯫ ꯌꯥꯏꯉꯪꯁꯦ ꯑꯩꯈꯣꯏ ꯌꯨꯝꯗ ꯏꯁꯥꯅ ꯁꯦꯝꯖꯔꯒ ꯆꯥꯔꯗꯤ ꯈꯤꯇꯪ ꯃꯃꯣꯟ ꯁꯦꯡꯉꯦ ꯍꯥꯏꯗꯅ ꯑꯩꯅ ꯐꯖꯅ ꯑꯩꯈꯣꯏ ꯌꯥꯏꯉꯪꯁꯦ ꯁꯣꯏꯔꯦ ꯁꯨꯃꯥꯏꯅ꯫ ꯑꯗꯣ ꯁꯣꯏꯔꯒ ꯑꯩꯅ ꯉꯔꯥꯡꯗꯤ ꯑꯃꯨꯛ ꯐꯧꯔꯨꯔꯦ꯫ ꯐꯧꯔꯒ ꯑꯩꯅ ꯉꯁꯤꯗꯤ ꯅꯣꯡ ꯃꯪꯕꯅꯤꯅ ꯑꯩꯅ ꯐꯧꯗ꯭ꯔꯦ꯫ ꯑꯩꯅ ꯀꯩꯅꯣ ꯇꯧꯔꯤꯉꯩꯁꯤꯗ ꯑꯩꯅ ꯑꯩꯒꯤ ꯌꯨꯇꯨꯞ ꯆꯦꯅꯦꯜꯁꯦ ꯅꯝꯗꯕ ꯀꯨꯏꯔꯦꯅ ꯉꯁꯤꯗꯤ ꯌꯥꯏꯉꯪꯁꯤꯒꯤ ꯃꯔꯝꯗ ꯀꯥꯟꯅꯕ ꯈꯤꯇꯪ ꯍꯥꯏꯖꯒꯦꯅ ꯑꯩꯅ ꯌꯨꯇꯨꯞꯀꯤ ꯆꯦꯅꯦꯜꯁꯦ ꯑꯩꯅ ꯅꯝꯖꯔꯛꯄꯅꯤ꯫ ꯃꯌꯥꯝ, ꯑꯁꯤ ꯌꯥꯏꯉꯪ ꯁꯨꯃꯥꯏꯅ ꯃꯄꯨꯝ ꯑꯣꯏꯔꯝꯕꯗꯒꯤ ꯑꯩꯅ ꯁꯤ ꯁꯨꯃꯥꯏꯅ ꯁꯣꯏꯔꯛꯄꯅꯤ꯫ ꯑꯗꯨꯅ ꯁꯤꯅ ꯁꯤꯒꯤ ꯌꯥꯏꯉꯪꯒꯤ ꯑꯩꯈꯣꯏꯒꯤ ꯁꯨꯃꯥꯏꯅ ꯀꯩꯅꯣ ꯇꯧꯕꯁꯦ, ꯃꯔꯨꯁꯦ ꯁꯤꯗꯒꯤ ꯌꯥꯏꯉꯪꯁꯦ ꯀꯛꯊꯠꯂꯒ ꯀꯩꯅꯣ ꯇꯧꯔꯒꯗꯤ ꯌꯥꯏꯉꯪ ꯃꯆꯨ ꯐꯖꯩ ꯍꯥꯏꯗꯅ ꯑꯁꯤꯁꯦ ꯑꯩꯅ ꯁꯨꯝꯕ ꯃꯔꯨꯁꯨ ꯃꯌꯥꯝ ꯌꯥꯎꯏ ꯁꯣꯏꯔꯤ ꯃꯇꯝꯁꯤꯒ꯫ ꯑꯗꯨꯒ ꯑꯁꯤꯁꯤꯅ ꯌꯥꯏꯉꯪꯁꯤꯒꯤ ꯃꯅꯥꯅꯤ꯫ ꯑꯗꯨꯒ ꯁꯨꯃꯥꯏꯅ ꯁꯤ ꯌꯥꯏꯉꯪꯁꯦ ꯁꯨꯃꯥꯏꯅ ꯑꯁꯤꯅ ꯑꯀꯨꯞꯄꯅꯤ꯫ ꯃꯌꯥꯝ, ꯌꯥꯏꯉꯪ ꯍꯥꯏꯕ ꯌꯥꯏꯉꯪꯁꯦ ꯍꯤꯟꯖꯥꯡ ꯊꯣꯡꯕꯗ ꯈ꯭ꯋꯥꯏꯗꯒꯤ ꯃꯊꯧ ꯇꯥꯕ ꯀꯩꯅꯣꯅꯤ, ꯀꯩꯅꯣ ꯃꯔꯣꯏ ꯑꯃꯅꯤ꯫ ꯌꯥꯏꯉꯪꯁꯦ ꯌꯥꯎꯗ꯭ꯔꯒꯗꯤ ꯍꯤꯟꯖꯥꯡꯁꯦ ꯃꯆꯨꯁꯨ ꯌꯥꯝ ꯐꯖꯗꯦ, ꯑꯗꯨꯒ ꯆꯥꯕꯗꯁꯨ ꯇꯜꯂꯤ, ꯆꯥꯕꯗꯁꯨ ꯅꯨꯡꯉꯥꯏꯇꯦ꯫ ꯑꯗꯨꯒ ꯑꯩꯈꯣꯏꯒꯤ ꯌꯥꯏꯉꯪ ꯌꯥꯎꯗ꯭ꯔꯒꯗꯤ ꯍꯤꯟꯖꯥꯡ ꯊꯣꯡꯕ ꯃꯇꯝꯗ, ꯑꯦꯅꯤ ꯍꯤꯟꯖꯥꯡ ꯊꯣꯡꯕ ꯃꯇꯝꯗ ꯍꯤꯟꯖꯥꯡꯗꯣ ꯃꯄꯨꯡ ꯐꯥꯗꯦ꯫ ꯌꯥꯏꯉꯪꯁꯦ ꯌꯥꯝꯅ ꯃꯊꯧ ꯇꯥꯕ, ꯑꯩꯈꯣꯏꯒꯤ ꯍꯤꯟꯖꯥꯡ ꯊꯣꯡꯕ ꯃꯇꯝꯗ, ꯆꯥꯛ ꯍꯤꯟꯖꯥꯡ ꯊꯣꯡꯕ ꯃꯇꯝꯗ ꯌꯥꯝ ꯃꯊꯧ ꯇꯥꯕ ꯀꯩꯅꯣ ꯑꯃꯅꯤ, ꯃꯔꯣꯏ ꯑꯃꯅꯤ꯫ ꯑꯗꯨꯒ ꯑꯩꯈꯣꯏꯒꯤ ꯌꯥꯏꯉꯪꯁꯦ ꯑꯩꯈꯣꯏꯒꯤ ꯃꯩꯇꯩꯂꯣꯟꯗꯗꯤ ꯌꯥꯏꯉꯪ ꯍꯥꯏꯔꯒ ꯈꯪꯅꯩ, ꯑꯗꯨꯒ ꯑꯩꯈꯣꯏ ꯏꯪꯂꯤꯁꯇꯅ ꯇꯔꯃꯔꯤꯛ ꯍꯥꯏꯔꯒ ꯈꯪꯅꯩ, ꯑꯗꯨꯒ ꯍꯤꯟꯗꯤꯗꯅ ꯍꯜꯗꯤ ꯍꯥꯏꯅꯁꯨ ꯈꯪꯅꯩ꯫ ꯑꯗꯨꯒ ꯑꯩꯈꯣꯏꯒꯤ ꯌꯥꯏꯉꯪꯒꯤ ꯃꯅꯥꯁꯦ ꯑꯩꯈꯣꯏ ꯌꯥꯏꯉꯪꯁꯦ ꯀꯥꯟꯅꯕꯇ ꯅꯠꯇꯅ ꯃꯥꯒꯤ ꯃꯅꯥꯁꯤꯁꯨ ꯌꯥꯝꯅ ꯃꯅꯝ ꯅꯨꯡꯁꯤꯕꯀꯣ꯫ ꯑꯩꯈꯣꯏꯒꯤ ꯃꯁꯤꯒ ꯉꯥꯅꯝꯒ ꯉꯥ ꯃꯆꯥꯅꯒ ꯑꯩꯈꯣꯏ ꯉꯥꯅꯝ ꯇꯧꯔꯒ ꯃꯔꯣꯏ ꯃꯄꯥꯡꯒ ꯊꯨꯝ ꯐꯖꯅ ꯍꯥꯞꯄꯒ ꯑꯃꯨꯛ ꯉꯥꯅꯝ ꯅꯝꯃꯒꯗꯤ ꯑꯁ ꯃꯥꯒꯤ ꯇꯣꯞ ꯇꯣꯞꯄ ꯑꯩꯈꯣꯏꯒꯤ ꯃꯍꯥꯎ ꯑꯃ ꯀꯩꯅꯣ ꯇꯧꯕ ꯑꯃ ꯂꯩ꯫ ꯌꯥꯝꯅ ꯍꯥꯎꯕ ꯃꯅꯝ ꯅꯨꯡꯁꯤꯕ ꯑꯃꯈꯛ ꯂꯩ꯫ ꯑꯗꯨꯅ ꯌꯥꯏꯉꯪꯒꯤ ꯃꯅꯥꯁꯤꯁꯨ ꯑꯩꯈꯣꯏ ꯉꯥ ꯃꯅꯝ ꯅꯝꯕꯗ ꯆꯥꯕ ꯌꯥꯝ ꯍꯥꯎꯋꯤ ꯉꯥꯅꯝ ꯅꯝꯃꯒ꯫ ꯑꯗꯨꯒ ꯑꯃꯅ ꯑꯩꯈꯣꯏꯒꯤ ꯕꯦꯁꯣꯟꯅ ꯑꯩꯈꯣꯏ ꯄꯥꯛꯅꯝ ꯅꯝꯃꯒꯁꯨ ꯆꯥꯕ ꯌꯥꯝ ꯍꯥꯎꯋꯤ꯫ ꯃꯥꯒꯤ ꯃꯅꯝ ꯑꯃꯈꯛ, ꯃꯥꯒꯤ ꯅꯨꯡꯁꯤꯕ ꯂꯩ, ꯃꯅꯝꯗꯨꯒ ꯌꯥꯝꯅ ꯍꯥꯎꯋꯤ꯫ ꯑꯗꯨꯒ ꯑꯩꯈꯣꯏꯒꯤ ꯄꯥꯛꯅꯝ ꯅꯝꯕ ꯃꯇꯝꯗ, ꯉꯥꯅꯝ ꯅꯝꯕ ꯃꯇꯝꯗꯁꯨ ꯁꯤꯒꯨꯝꯕ ꯃꯅꯥ ꯑꯅꯧꯕꯁꯦ ꯀꯨꯞꯅ ꯁꯣꯏꯖꯜꯂꯒ ꯃꯥꯒꯤ ꯃꯇꯣꯟꯗꯣ ꯌꯥꯏꯉꯪꯒꯤ ꯑꯗꯨꯗꯣ ꯑꯩꯈꯣꯏꯒꯤ ꯁꯣꯏꯔꯒ ꯍꯥꯞꯄꯁꯨ ꯌꯥꯝꯅ ꯍꯥꯎꯋꯤ, ꯆꯒꯦꯝꯒ ꯃꯤ ꯄꯣꯝꯅꯔꯁꯨ ꯌꯥꯏꯉꯪ ꯃꯇꯣꯟꯁꯦ ꯍꯥꯞꯅꯩ꯫ ꯑꯗꯨꯅ ꯃꯌꯥꯝ ꯑꯩꯈꯣꯏꯒꯤ ꯌꯨꯝꯒꯤ ꯕꯥꯔꯤꯗꯁꯨ ꯑꯩꯈꯣꯏꯒꯤ ꯌꯥꯏꯉꯪ ꯊꯥꯕꯁꯦ ꯌꯥꯝꯅ ꯀꯥꯟꯅꯩ꯫ ꯑꯩꯈꯣꯏꯒꯤ ꯌꯥꯏꯉꯪ ꯊꯥꯕꯁꯦ ꯌꯥꯝꯅ ꯐꯩ ꯍꯥꯏ꯫ ꯑꯗꯨꯅ ꯑꯣꯖꯥ ꯑꯣꯏꯔꯁꯨ ꯃꯌꯥꯝ ꯌꯨꯝꯒꯤ ꯃꯆꯤ ꯑꯃꯗ ꯌꯥꯏꯉꯪꯁꯦ ꯊꯥꯖꯤꯟꯕꯤꯌꯨ꯫ ꯑꯗꯨꯒ ꯑꯩꯈꯣꯏꯒꯤ ꯕꯥꯔꯤꯗ ꯄꯀꯥ ꯀꯥꯆꯟꯗꯅ ꯑꯩꯈꯣꯏ ꯊꯥꯐꯝ ꯂꯩꯇꯕ ꯇꯥꯔꯒꯁꯨ ꯑꯩꯈꯣꯏ ꯇꯞꯇ ꯑꯣꯏꯔꯒꯁꯨ ꯁꯦꯝꯃꯒ ꯊꯥꯖꯤꯟꯕꯤꯌꯨ꯫ ꯌꯥꯏꯉꯪ ꯊꯥꯖꯤꯟꯕꯁꯦ ꯑꯩꯈꯣꯏꯒꯤ ꯄꯥꯝꯕꯤ ꯌꯨꯝꯗ ꯍꯧꯕꯁꯦ ꯊꯥꯖꯤꯟꯕꯁꯦ ꯌꯥꯝꯅ ꯀꯥꯟꯅꯩ ꯍꯥꯏ꯫ ꯑꯗꯨꯒ ꯑꯩꯈꯣꯏꯒꯤ ꯌꯥꯏꯉꯪꯁꯤꯒꯤ ꯑꯩꯈꯣꯏ ꯀꯥꯟꯅꯕ ꯃꯌꯥꯝ ꯂꯩ꯫ ꯑꯗꯨꯒ ꯀꯥꯟꯅꯕ ꯃꯌꯥꯝ ꯂꯩꯕꯁꯦ ꯑꯩ ꯗꯥꯛꯇꯔꯃꯛꯇꯤ ꯅꯠꯇꯕꯅꯤꯅ ꯑꯩ ꯀꯥꯟꯅꯕꯗꯣ ꯂꯣꯏꯅꯗꯤ ꯑꯩ ꯍꯥꯏꯕ ꯉꯝꯖꯔꯔꯣꯏ, ꯂꯣꯏꯅꯗꯤ ꯑꯩ ꯍꯥꯏꯖꯔꯔꯣꯏ꯫ ꯑꯗꯨꯒ ꯑꯩꯉꯣꯟꯗ ꯀꯥꯟꯅꯖꯕ ꯑꯩꯅ ꯈꯪꯕꯀꯣ, ꯑꯗꯨꯈꯛ ꯑꯩ ꯍꯥꯏꯖꯒꯦ꯫ ꯌꯥꯏꯉꯪꯁꯦ ꯃꯌꯥꯝ ꯑꯩꯈꯣꯏꯒꯤ ꯃꯤꯅ ꯑꯩꯈꯣꯏ ꯏꯁꯥꯒ ꯌꯥꯝ ꯅꯨꯡꯉꯥꯏꯇꯕ, ꯌꯥꯝ ꯇꯟꯕ, ꯑꯩꯈꯣꯏ ꯈꯅꯥꯎꯒꯁꯦ ꯃꯔꯦꯡ ꯃꯔꯦꯡ ꯆꯠꯂꯒ ꯂꯣꯛꯀꯁꯦ ꯀꯥꯡꯈꯨ ꯈꯨꯔꯒ ꯁꯨꯝ ꯅꯨꯡꯉꯥꯏꯇꯅ ꯂꯩꯕ, ꯑꯩꯈꯣꯏ ꯏꯁꯥ ꯏꯇꯟ ꯇꯟꯕ, ꯏꯁꯥꯁꯦ ꯆꯤꯛ ꯅꯥꯕ ꯇꯧꯕ, ꯑꯩꯈꯣꯏ ꯇꯨꯝꯅꯤꯡꯅ ꯁꯨꯝ ꯂꯩꯕ, ꯇꯧꯐꯝ ꯈꯪꯗꯕ, ꯏꯁꯥꯁꯦ ꯑꯇꯟꯕ ꯆꯨꯕ, ꯑꯗꯨꯒꯨꯝꯕꯗ ꯌꯥꯏꯉꯪꯁꯦ ꯑꯩꯈꯣꯏꯒꯤ ꯃꯍꯤꯁꯦ ꯊꯛꯄ ꯌꯥꯝꯅ ꯀꯥꯟꯅꯩ ꯍꯥꯏ꯫ ꯍꯥꯏꯕꯗꯒꯤ ꯑꯩꯁꯨ ꯏꯁꯥ ꯅꯨꯡꯉꯥꯏꯇꯕꯗ ꯊꯛꯄꯗ ꯌꯥꯝꯅ ꯀꯥꯟꯅꯩ꯫ ꯑꯗꯨꯒ ꯌꯥꯏꯉꯪꯁꯦ ꯑꯩꯈꯣꯏꯒꯤ ꯃꯥꯒꯤ ꯀꯩꯅꯣꯁꯦ ꯁꯨꯃꯥꯏꯅꯁꯦ ꯊꯥꯡꯅ ꯁꯣꯏꯔ, ꯁꯤꯟꯁꯤꯠꯅ ꯁꯣꯏꯒꯦꯔꯥ, ꯑꯩꯈꯣꯏꯒꯤ ꯁꯨꯃꯥꯏꯅ ꯁꯣꯏꯔꯒ ꯑꯩꯈꯣꯏꯒꯤ ꯏꯁꯤꯡꯗ ꯑꯩꯈꯣꯏꯒꯤ ꯒꯨꯔꯃꯁꯤ ꯈꯔ ꯍꯥꯞꯆꯤꯜꯂꯒ, ꯂꯥꯏꯀꯨꯞꯄ ꯈꯔ ꯍꯥꯞꯆꯤꯜꯂꯒ ꯑꯩꯈꯣꯏꯒꯤ ꯊꯛꯄꯁꯨ, ꯊꯛꯄ ꯏꯁꯥꯗ ꯌꯥꯝꯅ ꯅꯨꯡꯉꯥꯏꯕ ꯄꯣꯛꯏ, ꯍꯛꯆꯥꯡꯗ ꯌꯥꯝꯅ ꯀꯥꯟꯅꯩ꯫ ꯑꯗꯨꯒ ꯑꯩꯈꯣꯏꯒꯤ ꯏꯁꯥꯁꯦ ꯑꯩꯈꯣꯏꯒꯤ ꯅꯨꯡꯉꯥꯏꯐꯝ ꯈꯪꯗꯕ, ꯇꯨꯝꯅꯤꯡꯅ ꯁꯨꯝ ꯂꯩꯕ, ꯇꯧꯐꯝ ꯈꯪꯗꯕ, ꯑꯩꯈꯣꯏꯒꯤ ꯈꯅꯥꯎꯒꯁꯦ ꯑꯩꯈꯣꯏ ꯃꯔꯦꯡ ꯃꯔꯦꯡ ꯆꯠꯂꯒ ꯅꯨꯡꯉꯥꯏꯇꯕ, ꯂꯣꯛꯀꯁꯦ ꯀꯥꯡꯈꯨ ꯀꯥꯡꯈꯨ ꯑꯗꯨꯝ ꯈꯨꯕ ꯃꯇꯝꯗ ꯑꯩꯈꯣꯏꯒꯤ ꯌꯥꯏꯉꯪꯁꯦ ꯊꯛꯄꯁꯦ ꯌꯥꯝꯅ ꯀꯥꯟꯅꯩ꯫ ꯑꯗꯣ ꯑꯩ ꯏꯁꯥꯃꯛꯁꯨ ꯑꯩ ꯊꯛꯆꯕꯗ ꯌꯥꯝꯅ ꯀꯥꯟꯅꯖꯈꯤ꯫ ꯑꯗꯨꯒ ꯃꯌꯥꯝ ꯖꯍꯥ ꯇꯍꯥ ꯃꯤꯅ ꯈꯣꯡ ꯄꯣꯝꯕ ꯈꯣꯠꯄ ꯇꯧꯔꯒꯁꯨ, ꯑꯩꯈꯣꯏꯒꯤ ꯏ ꯍꯧꯕ ꯇꯧꯔꯒꯁꯨ ꯌꯥꯏꯉꯪꯁꯦ ꯃꯣꯏ ꯊꯣꯝꯃꯒ ꯐꯩ ꯍꯥꯏꯗꯅ ꯃꯌꯥꯝ ꯁꯤꯖꯤꯟꯅꯩ ꯌꯥꯏꯉꯪꯁꯦ꯫ ꯑꯗꯨꯅ ꯌꯥꯏꯉꯪꯁꯦ ꯌꯥꯝꯅ ꯀꯥꯟꯅꯕ ꯑꯩꯈꯣꯏꯒꯤ ꯀꯩꯅꯣꯅꯤ, ꯃꯔꯣꯏꯅꯤ꯫ ꯏꯟꯖꯥꯡ ꯊꯣꯡꯕꯗꯁꯨ ꯀꯥꯟꯅꯕ, ꯏꯁꯥꯗꯁꯨ ꯃꯥꯒꯤ ꯃꯍꯤꯁꯦ ꯐꯨꯠꯂ ꯊꯛꯄꯗ ꯌꯥꯝꯅ ꯀꯥꯟꯅꯕ ꯀꯩꯅꯣ ꯑꯃꯅꯤ꯫ ꯑꯗꯨꯅ ꯃꯌꯥꯝꯁꯨ ꯑꯩꯈꯣꯏꯒꯤ ꯌꯨꯝꯒꯤ ꯕꯥꯔꯤꯒꯤ ꯃꯆꯤ ꯑꯃꯗ ꯇꯞꯇ ꯑꯣꯏꯔꯕꯁꯨ ꯌꯥꯏꯉꯪꯁꯦ ꯃꯌꯥꯝ ꯊꯥꯖꯤꯟꯕꯤꯌꯨ꯫ ꯌꯥꯏꯉꯪꯒꯤ ꯀꯩꯅꯣꯁꯦ ꯑꯩꯅ ꯃꯍꯤꯁꯦ ꯑꯩꯅ ꯀꯃꯥꯏꯅ ꯊꯛꯏ ꯍꯥꯏꯕꯗꯣ ꯑꯩꯅ ꯈꯪꯕ ꯈꯔ ꯑꯩꯅ ꯊꯛꯆꯕ ꯃꯑꯣꯡꯗ ꯑꯩ ꯃꯌꯥꯝꯗ ꯎꯠꯆꯔꯛꯀꯦ꯫ ꯌꯦꯡꯃꯤꯟꯅꯁꯤ꯫ ꯄꯦꯄꯔ ꯍꯥꯞꯆꯤꯜꯂꯒ ꯁꯧꯔꯦ꯫ ꯁꯨꯃꯥꯏꯅ ꯐꯨꯠꯂꯕꯅꯤꯅ ꯀꯥꯞꯁꯤꯒ ꯁꯨꯃꯥꯏꯅ ꯍꯩꯗꯣꯛꯑꯅꯤ꯫ ꯑꯗꯨꯒ ꯌꯥꯏꯉꯪꯁꯦ ꯑꯩꯈꯣꯏꯒꯤ ꯃꯔꯨ ꯑꯣꯏꯅ ꯐꯨꯠꯄꯅꯤꯅ ꯃꯥꯁꯦ ꯐꯖꯅ ꯉꯥꯡꯉꯦ꯫ ꯁꯦ ꯕ꯭ꯂꯦꯛ ꯄꯦꯄꯔ ꯈꯔ ꯍꯥꯞꯄꯒ ꯐꯨꯠꯄ ꯂꯣꯏꯔꯒ ꯁꯨꯃꯥꯏꯅ ꯑꯩꯅ ꯀꯥꯞꯁꯤꯒ ꯍꯩꯗꯣꯛꯑꯦ꯫ ꯁꯨꯃꯥꯏꯅ ꯑꯩꯈꯣꯏꯒꯤ ꯀꯅꯥꯒꯨꯝꯕ ꯃꯤꯁꯤꯡꯗꯤ ꯑꯩꯈꯣꯏ ꯁꯤꯒ ꯈꯣꯍꯤ, ꯍꯥꯏꯗꯤ ꯍꯅꯤꯀꯣ, ꯑꯗꯨ ꯈꯔ ꯍꯥꯞꯆꯤꯜꯂꯒꯁꯨ ꯑꯗꯨꯝ ꯊꯛꯅꯩ꯫ ꯑꯗꯨꯒ ꯑꯩꯅ ꯊꯛꯄꯗꯗꯤ ꯈꯣꯍꯤꯒ ꯍꯥꯞꯇ꯭ꯔꯦ꯫ ꯑꯁꯨꯝ ꯑꯩꯈꯣꯏꯒꯤ ꯑꯁꯨꯃꯥꯏꯅ ꯁꯨꯝ ꯊꯛꯏ꯫ ꯃꯌꯥꯝ ꯀꯅꯥ ꯀꯅꯥꯒꯨꯝꯕ ꯑꯩꯈꯣꯏꯒꯤ ꯃꯁꯥꯁꯤꯗ ꯅꯨꯡꯉꯥꯏꯇꯕ, ꯏꯇꯟ ꯇꯟꯕ, ꯑꯩꯈꯣꯏꯒꯤ ꯍꯩꯅꯤꯡꯗꯕ, ꯏꯁꯥꯗ ꯆꯤꯛ ꯅꯥꯕ, ꯑꯩꯈꯣꯏꯒꯤ ꯂꯣꯛꯀꯁꯦ ꯀꯥꯡꯈꯣꯛ ꯀꯥꯡꯈꯣꯛ ꯈꯨꯕ, ꯅꯨꯡꯉꯥꯏꯇꯕ, ꯍꯛꯆꯥꯡꯗ ꯅꯥꯕ ꯈꯣꯠꯄ ꯇꯧꯕ ꯂꯩꯔꯒꯗꯤ ꯑꯩꯈꯣꯏꯒꯤ ꯁꯨꯃꯥꯏꯅ ꯑꯩꯈꯣꯏꯒꯤ ꯌꯥꯏꯉꯪꯁꯦ ꯊꯛꯄꯤꯌꯨ ꯂꯣꯜꯂꯒ, ꯌꯥꯝꯅ ꯀꯥꯟꯅꯕꯅꯤ꯫ ꯌꯥꯏꯉꯪ ꯊꯛꯄꯁꯦ ꯃꯌꯥꯝ ꯊꯛꯄꯤꯔꯒ ꯌꯦꯡꯕꯤꯌꯨ꯫ ꯊꯛꯄꯤꯔꯒ ꯑꯩꯈꯣꯏ ꯀꯥꯟꯅꯕ ꯃꯤꯅꯗꯤ ꯌꯥꯏꯉꯪꯁꯤꯒꯤ ꯀꯥꯟꯅꯕ ꯈꯪꯒꯅꯤ꯫ ꯊꯛꯇ꯭ꯔꯒꯗꯤ ꯑꯩꯈꯣꯏ ꯀꯥꯟꯅꯕꯁꯦ ꯐꯪꯉꯣꯏ꯫ ꯑꯁꯤ ꯍꯥꯏꯔꯒ ꯃꯌꯥꯝ ꯂꯣꯏꯁꯤꯟꯖꯔꯒꯦ꯫ Thank you ꯃꯌꯥꯝ꯫